नोंजूगी मरिकना मसादा सोक्लखीदे मथानुंदा चेटना कोनबीखीबना खंगहौखीदे अहिंगी अमंबा उखीदे मिचनाना तारिबा अखाकपा खंजलसिंग अदो उशिनखीबनी इतलौसु अदो हक्चांगना लेमाइदा हंजिन हंजिन यैखीबना अनाबा फाउखीदे थवाइदुदे वाजखी माबु चेचट कोनबीरिबा इमागुमलबी माना लौरकपा खंजल अदुनदि अरोइबा ओइना ताहौई माबु नुंगशिना लूना तौचखीबी नोमगी पुंजा खरदा मथादा अवाबा कौहनबीखीबी तमकाउलुम खुनगी कबुई इमा लुइकालियो गांगमैगी नुंगशिरबा खंजलदो इरांगलांगबा मफमदा उइसिनखीबा मिटलु अनिदो थाजदना इचिक चिकना अकोइबदा हुमलिबा लिरी लिरी सिटलिबा नामीबना हक्चांगदा यैरक्लबदा सोंथरुरबा मसा अदो मंगलानादुदगी ताइबंग मिकप थोकले ममित अनिदो तपना पांगलकपदा उरे मखुरुदा मखुद खुनिंगना सौदुना खुबाकता ममाइदो उपसिन लेरिबा मिसकदो ताइबंग खोंबी मचिंदो यामना वाना कंगदुना नासोनना कौजरे इपा बिबारल उंगदुना ममाइदो उपसिनदुना फमलंबदो मचागी खंजलदुदा ममाइदो फत लेदुना यंगले मचा थवाइबो तहा तहा यंगजदुना बिबारल मखोंदो निकना हाइरे इचा थोइबी ताइबंग खोंबी मकोकदो तपना नोमलगा मपी इरा चेन मपादी यंगले बिबारल मचागे मकोकता तपना नानथबी ताइबंग खोंबी ममाइदो खजिक लेदुना अकोइबदो येंगी मचिन मचादो कंगदुना इतप तप मपाबु कवि इपा बिबारल मचाबो नुंगसिनी येंगदुना खुमी चथोइबी मोइकी इमादोदी बिबारल मचाना हंगलिबदो कनानो खंगबना मापाखुम पीबा ngamde अहिंगी मतम मदुदा यकनबना नमकाउलुंग माइकई पांख्रे हेक खंगबगा गुइगांग पौगा मागा तंपाकता मिकुप अमा पंथादा कल्लबा नोंजु मरकदुदा नमकाउलुंग माइकई पांगलखिबनी मैचुनबो मखुद पुनसिंदुना थमलगे होटनरिंगै मखोय यानी यौसिनखिबना मैचुनबो कनखिबनी लुइकालियु अमदी ताइबंग खोंबीबु थेरकपदा लेरमद्रबदा लाकपा अनिमक मकोक पाइखिबनी मिहुन थावन मथोंग खंगद्रबा मैचुन मचिंदा वांगांग बथोकता मकुद खुदोंबिना थिल्लिबा माइकई अदोमदा चेलखिबनी अदुबु थमोय सिंग अदुदि मचेत ताररे गुइगांगपो अंगावबगोम मथोंग खंगदा लुइकालियुगी थवाई याउद्रबा हक्चांग अदुबु कोंदुना कपखि थवाई याउद्रबा हक्चांगदा नाउपुरिबा थवाई अदुदि असोय अंगाम याउदना अमाइबी तौरगा नोंगालमदाइदा उन्नख्रे अदुबु कना अमतना अंगांग अदुना मालेमदा लाकपदा हराउबा पोखिदे खुंजा पुमनमक मचिंदा अचाइलु हाइना सोंदुना कपचरी लुइकालियुबु सोंदुना तेंथारिबा खंजेलदुना नमकाउलुंग खुन्नदो निल्लरे बिबारेल मराल लेरबकुम फाउजेदुना गुइगांगपोगी मनाक्ता चंगलगा मसक उत्पा फाउबा मांगमजद्रे ज्ञान मांगलबा मचा थवाइबु पुरगा खुन्नदुगी अमाइबी अमगी मयुमदा चेलखिबनी मचाना हंगलक्लिबा वाहंगदुदा बिबारेल मिटलुदा इहौरक्लिबा पिरांगदो खजाइदा नांथरै पाउखुम पीबा ngamदा मागी पाउखुम गाइरिबी मचाबु थमोइदा पुबा ngamदा यंगजदुना ले थोंदु कोकोक थिलकपदुदा मपा मचा अनिमक थोंगलोमदा यंगले अंगो थोना चंगलक्तुना हाइरे खुमन लाकपा अखोय चनब तौसे मफम असिदा कुइना लेथबदा अखोय खुदुंग थिबा नंगबसु मयारे बिबारेल अंगोदा यंगले अंगो मकोक नोलदुना मखाताई खुंजा खरदि सोना हवी थोकलिबा थौदोगसे खुमन मजाई बेमननी हाइदना पेना हौद्रे लौनदुना मखोय मसल वा कन्ना कन्ना ngang हवी पंथरगुमसे खुमन लाकपा पंथरगुमसे खंगले इमालु कालियोना ओइरमगदबु फिबमदो मिटमांगदा सेट लामसिंदुना उरई ताइबंग खोंबी मपादा पीरदुना यंगले मखुद अनिदो तपना वाना थांगले मपादा कोलगे हाइबकी मतौगो बिबारेल सुपंथादे मचाबु चंगसिलगा कोनखतपी ताइबंग खोंबी मिटलुदा पल्लिबा पिरांगदो खजाइदा नांथादुना कपलदुना हाइरे इपा चलसे
वादो हाइरदुना मपा इबुंगोगी मथादा वा वा कपथोरे पिबारेल सो मचागी मकोक्ता हंजिन हंजिन नांथाबीरगा मपी सिंथादुना हाइरी इपाले सिदी कपकनु इपा नुंगाइते इपा थवाई वाइने चाथुबिना कपगी खोंजल ताबसे कपकनु इपाले सिदी अंगो मिटलुदा पल्लिबा पिरांगदु सिंथादुना लिंथोक्लसी कुमन लाक्पा इल्लिबा इनाफियेदुना नाहोंग सारगा मचाबु मथादा जजेत पोसेली थबाक मयादा मचागी ममाइदो मफम साना सेंबीदुना पंथाद्रे अमाइबी अदुदा चटलगे हाइदना हाइरमलगा नमकाउलुम खुंदगी थोरगले तारे मीना चिबोन चिबोन गांगना हौबा मखोइबु उहौबा मीना नुंगहु नुंगहु गांगना हौबदो ममित अनिदु पांगबा ngamda ताइबं खोंबी ममितु चजेत उइसिने मपागी मथादा ममाइदु उपसिलगा खांखिबनी लंबीदा चटहौबा ममा अमना मचाबु इचानुपी हाइना कौखिबा खोंजेल अदुदा उइसिलंबा ममितु सत पांगदुना मपागी मथादगी सत ममाइदु लिथोक्तुना येंगले माबु ngarang nungshina इचानुपी हाइना कौखिबी ममा लुइकालियो ओइरमगदोइबै खंदना अदुबु तायोनरे लेपलुरबा पिरांग अदो इनौनौ हौनना अमुक मिटलुदा पैहलक्तुना सिंथारे काउंगमलरोय निंगसिंगुबा नाइदना मदोम निंगसिंगदुना लेरगनी पुंसिना सोंथारबा मिकुप अदुदा नौमगी पुंजा खरदा नुंगशिबा थमोय पेनबा वाहैना मागी अवाबदु काउहनखिदुना मिनोक तमहलंबी नमकाउलुम खुनगी इमालुइ कालियो गांगमैदु नौरिबी वाखल्लदुदा ngasi nongmanini yasida khangliba uriba akiba mipaiba tujumba matawsing miyamna makhoibo thina thina ngangnariba wakhal tadaba thodok mayam asina aduk nauribi nungaiba harauba khakta khangduna kejana leirambi wakhaldo masak olakhiba haurakkhibani mikup kangda ngangningba nganglamba chunbalado pona thaba haubikre wahai ama phauba machunba macha aduda kathoktuna ngangning hankhidre yamna thoramba mapagi sagol laduna taptharakpada wakhaldu khaji taptharakpagum phawi mamaido lithoktuna di yenglakte yengningba supoklude mamit anido ushinnaraga sonthara bahakjang ado mihul hulli haiba ningsing hanbu oina sora sangba machingduna hondora itaibang khomi पिबारेल सगोल अदु खामदुना खोंथांदु थुना थांगले मखोइबु ngaiduna leiramba nupa adusu hathu hathu मखोइबु इमुंगदा पुसिंदुना थोंगी पोनादो अहुम थोकना थिंगजिली जंखोन पिबारेलबु मागी कादा पुसिंदुना वारी हौरे मोइरांगलाक पेसो मफमसिदा लाक्लमी इचा इरुलिदो ऐंगोंदा सिनेरमी इचा ताइबं खोमिसे थनमलो ऐ हौजी सना लेबक थादोक्तुना कसर में कई पांगलगनी लाना सिने हेक तपथद्रि फाउबदी ऐ हलक्लरोइगे इनिंग थौदो वखल लेना ओइदुना लेरी सिल्लिबा लालोंगशी इतोपननी हैबा ऐ चप चाने चिंगनरे मखोइदे चंगजरुबदा सोइदना खुदोंग थिबा नंगनी अदुना कुमन लाक्पा सना लेबाकसे थादोक्लगा नंगसु चेनख्रो मसिन ऐना मोइरांग लाक्पदसु हाइख्रिबसे नखोइगा पुन्ना चटपदा खुदोंग थिबा नंगदोबा इचा अनिसे ऐना चक्सना पूरगे माई पाक्तुना नचाबु थीबा कसरदा लाखो ऐना खोइबु ngairamge खुमन लाक्पा पिबारेल मिटलुदा पिरांग सिंथाना थमोइ पुबा ngamda kaplei मचाना थवाइनी चथरिबा लाना सिरी माबु हात्रिबा मखै लोइररोइदौबा लानफामनी पिबारेल मखुत्तो थक थक निक्तुना मथादा तुमलिबी मचा थवाइबु नुंगशिना येंगलै पुल्लिबा नाहोंगदो तपना थादरदुना मचाबु नुंसिना येंगजरगा मचागी मकोक्ता नुंसिना चुप्पी मकोक्ता मनम नंबीदुना मखुत खुनमदा कक कक चिक्लगा निंगाइदा तुमलिबी मचा थवाइबु नुंसिना येंगजरगा सिनरगले मखुत्तु थक थक निक मचा थवाइबु खाबा nganba lakpa changkhon masadu changsinduna taibang khombibo mathada chaksina konsenduna lawi पिबारेल मखुत्तो थक थक निकना मचागी मकोक्ता हंजिन हंजिन नानबीरगा थमोइदो पुबा ngamda कपलदुना हाइरे
ꯂꯥꯛꯄ ꯑꯩꯅ ꯀꯔꯤꯒꯨꯝꯕ ꯏꯆꯥꯁꯤ ꯅꯪꯒꯤ ꯅꯐꯝꯗꯒꯤ ꯂꯧꯕ ꯂꯥꯛꯄ ꯉꯝꯈꯤꯗ꯭ꯔꯕꯁꯨ ꯅꯪꯅ ꯑꯩꯒꯤ ꯏꯆꯥ ꯊꯋꯥꯏꯁꯤ ꯆꯦꯛꯁꯤꯟꯅ ꯃꯤꯔꯥꯏꯕꯤꯗ ꯁꯦꯟꯅꯕꯤꯔꯛꯎꯀꯣ ꯑꯩ ꯅꯪꯒꯤ ꯅꯐꯝꯗ ꯅꯈꯣꯡ ꯄꯥꯏꯗꯨꯅ ꯍꯥꯏꯖꯩ ꯑꯩꯒꯤ ꯏꯆꯥꯕꯨ ꯃꯤꯔꯥꯏꯕꯤꯒꯅꯨ ꯃꯥꯏꯊꯤꯔꯕ ꯃꯄꯥ ꯑꯩꯅ ꯑꯩꯒꯤ ꯏꯆꯥ ꯊꯋꯥꯏꯕꯨ ꯑꯃꯨꯛ ꯍꯟꯅ ꯎꯕ ꯐꯪꯈꯤꯗ꯭ꯔꯕꯁꯨ ꯏꯄꯥꯒꯤ ꯏꯆꯥ ꯊꯣꯏꯕꯤ ꯏꯄꯥꯅꯗꯤ ꯅꯪꯕꯨ ꯑꯔꯣꯏꯕ ꯏꯄꯥꯒꯤ ꯃꯤꯍꯨꯜꯗꯨꯅ ꯍꯨꯜꯂꯤꯕ ꯐꯥꯎꯕ ꯑꯩꯅ ꯈꯛ ꯀꯥꯎꯔꯣꯏꯅꯦ ꯅꯪ ꯃꯥꯏꯊꯤꯔꯕ ꯅꯄꯥ ꯑꯩꯕꯨꯗꯤ ꯋꯥꯔꯧꯒꯅꯨꯀꯣ ꯏꯆꯥ ꯊꯣꯏꯕꯤ ꯃꯄꯣꯛꯁꯤꯅ ꯏꯆꯥꯒꯤꯗꯃꯛ ꯂꯦꯞꯇꯨꯅ ꯊꯧꯅꯥ ꯐꯅ ꯂꯥꯟꯊꯦꯡꯅꯕ ꯉꯝꯗꯦ ꯍꯥꯏꯗꯨꯅ ꯅꯪ ꯅꯄꯥ ꯑꯩꯕꯨ ꯋꯥꯔꯧꯒꯅꯨꯀꯣ ꯏꯆꯥ ꯊꯣꯏꯕꯤ ꯇꯨꯝꯂꯤꯕ꯭ꯔꯥ ꯁꯦꯡꯅ ꯇꯨꯝꯂꯤꯕ꯭ꯔꯥ ꯅꯠꯇꯦ ꯄꯥꯡꯂꯔꯣꯏ ꯈꯜꯂꯤꯕ꯭ꯔꯥ ꯃꯤꯠꯂꯨ ꯑꯅꯤꯗꯣ ꯅꯥꯟꯊꯔꯛꯀꯗꯧꯕꯒꯤ ꯉꯥꯏꯗꯨꯅ ꯂꯩꯔꯤꯕ ꯄꯤꯔꯥꯡ ꯑꯗꯨ ꯊꯃꯣꯏ ꯀꯥꯏꯔꯕ ꯃꯥꯒꯤꯗꯃꯛ ꯈꯟꯕꯗ ꯊꯧꯅꯥ ꯌꯥꯎꯗꯕꯒꯨꯝ ꯂꯩꯔꯤꯕ ꯋꯥꯈꯜ ꯃꯥꯡꯂꯕ ꯃꯄꯥ ꯏꯕꯨꯡꯉꯣꯒꯤ ꯅꯤꯡꯕ ꯀꯥꯏꯕ ꯃꯥꯏꯊꯣꯡ ꯑꯗꯨ ꯌꯦꯡꯕ ꯉꯝꯂꯔꯣꯏ ꯈꯟ ꯎꯏꯁꯤꯜꯂꯤ ꯇꯥꯏꯕꯪ ꯈꯣꯝꯕꯤ ꯃꯃꯤꯠ ꯑꯅꯤꯗꯣ ꯊꯃꯣꯏ ꯄꯨꯛꯅꯤꯡ ꯋꯥꯈꯜ ꯌꯥꯎꯅ ꯉꯝꯖꯕꯤ ꯊꯥꯅ ꯈꯪꯖꯤꯜꯂꯒ ꯎꯏꯁꯤꯜꯂꯤ ꯃꯤꯠꯂꯨ ꯑꯅꯤꯗꯣ ꯃꯄꯥ ꯏꯕꯨꯡꯉꯣꯗ ꯁꯤꯟꯅꯔꯝꯂꯒꯦ ꯈꯟ ꯃꯥꯒꯤꯗꯃꯛ ꯈꯟꯕꯗ ꯃꯥꯡꯂꯨꯔꯕ ꯊꯧꯅꯥ ꯃꯝꯂꯨꯔꯕ ꯕꯨꯙꯤꯗꯣ ꯃꯥꯅ ꯃꯄꯥꯒꯤ ꯃꯅꯥꯛꯇꯒꯤ ꯂꯥꯞꯊꯣꯛꯇꯨꯅ ꯀꯅꯥꯒꯤꯁꯨ ꯑꯄꯟꯕ ꯌꯥꯎꯗ ꯃꯅꯤꯡ ꯇꯝꯅ ꯃꯥꯒꯤ ꯈꯨꯃꯟꯒꯤꯗꯃꯛ ꯃꯥꯒꯤ ꯃꯄꯥ ꯏꯕꯨꯡꯉꯣꯗ ꯃꯄꯥ ꯏꯕꯨꯡꯉꯣꯒꯤ ꯊꯧꯅꯥ ꯑꯣꯏꯔꯔꯣꯏ ꯑꯅꯝ ꯀꯟꯕꯤꯁꯨ ꯃꯤꯀꯨꯞ ꯑꯁꯤꯗ ꯏꯍꯥꯟ ꯍꯥꯟꯅ ꯑꯈꯥꯡ ꯀꯟꯕꯤ ꯍꯥꯏꯕꯗꯣ ꯑꯁꯨꯝꯅ ꯇꯧꯗꯨꯅ ꯍꯧꯔꯛꯄ꯭ꯔꯥ ꯄꯤꯔꯝꯈꯤꯕꯤꯗꯥꯏ ꯃꯄꯥ ꯏꯕꯨꯡꯉꯣꯒꯤ ꯅꯨꯡꯁꯤꯅ ꯆꯦꯛꯁꯤꯟꯅ ꯅꯝꯕꯤꯔꯛꯄ ꯃꯅꯝ ꯑꯗꯨꯅ ꯊꯃꯣꯏꯗ ꯐꯥꯎꯗꯨꯅ ꯍꯛꯇꯨꯅ ꯂꯧꯁꯤꯟꯈ꯭ꯔꯦ ꯄꯨꯟꯁꯤꯒꯤ ꯀꯥꯎꯉꯝꯂꯔꯣꯏꯗꯕ ꯃꯄꯥꯒ ꯀꯥꯏꯅꯔꯝꯗꯥꯏ ꯃꯥꯕꯨ ꯅꯨꯡꯁꯤꯅ ꯍꯟꯖꯤꯟ ꯍꯟꯖꯤꯟ ꯅꯥꯜꯂꯛꯈꯤꯕ ꯃꯄꯥ ꯏꯕꯨꯡꯉꯣꯒꯤ ꯈꯨꯠꯁꯥ ꯇꯔꯥꯒꯤ ꯃꯃꯤꯗꯣ ꯃꯁꯥꯗ ꯅꯠꯇ ꯋꯥꯈꯜ ꯊꯋꯥꯏ ꯍꯛꯆꯥꯡ ꯄꯨꯝꯅꯃꯛ ꯏꯍꯥꯡ ꯍꯥꯡꯂꯤ ꯄꯤꯕꯥꯔꯦ ꯃꯁꯥꯗꯒꯤ ꯊꯋꯥꯏꯅ ꯆꯠꯈꯤꯕ ꯃꯤꯀꯨꯞꯇ ꯐꯥꯎꯕ ꯉꯁꯤꯒꯤ ꯑꯁꯨꯝꯅ ꯃꯁꯥꯗ ꯐꯥꯎꯔꯤꯕ ꯑꯁꯤꯒꯨꯝ ꯐꯥꯎꯔꯣꯏ ꯍꯥꯏꯕ ꯃꯍꯥꯛ ꯃꯤꯀꯨꯞ ꯑꯁꯤꯗ ꯐꯥꯎꯖꯔꯤ ꯁꯒꯣꯜꯗꯨ ꯊꯧꯔꯒ ꯁꯣꯟꯊꯔꯕ ꯊꯋꯥꯏꯗꯨ ꯄꯨꯗꯨꯅ ꯃꯗꯣꯝ ꯁꯨꯛꯂꯕ ꯆꯤꯡꯅꯨꯡꯗ ꯊꯧꯒꯠꯂꯛꯇꯨꯅ ꯆꯥꯎꯔꯕ ꯍꯩꯅꯧꯖꯣꯝ ꯄꯥꯟꯕꯤ ꯑꯗꯨꯒꯤ ꯃꯈꯣꯡꯗ ꯁꯒꯣꯜꯗꯨ ꯈꯥꯝꯃꯤ ꯃꯥꯏꯀꯩ ꯈꯪꯗ ꯇꯥꯍꯧꯕ ꯃꯤꯔꯥꯎꯈꯣꯟꯒꯤ ꯈꯣꯟꯖꯦꯜ ꯑꯗꯨ ꯆꯤꯡꯅꯨꯡ ꯌꯧꯔꯛꯂꯕꯗ ꯏꯆꯤꯛ ꯆꯤꯛꯂꯤ ꯃꯐꯝ ꯑꯗꯨꯗꯅꯤ ꯃꯤꯔꯥꯎꯈꯣꯟ ꯇꯥꯗꯕ ꯆꯤꯡꯅꯨꯡ ꯑꯗꯨꯗꯅꯤ ꯆꯣꯛꯊꯈ꯭ꯔꯕ ꯄꯥꯡꯒꯜ ꯌꯥꯎꯗ꯭ꯔꯕ ꯋꯥꯈꯜꯗꯣ ꯄꯣꯊꯥꯅꯤꯡꯕ ꯁꯒꯣꯜꯗꯒꯤ ꯀꯨꯝꯊꯔꯒ ꯆꯨꯝꯅ ꯊꯥꯡꯕ ꯉꯝꯗ꯭ꯔꯕ ꯃꯈꯣꯡ ꯑꯅꯤꯗꯣ ꯍꯥꯏꯔꯪ ꯊꯥꯡꯂꯛꯇꯨꯅ ꯍꯩꯅꯧꯖꯣꯝ ꯃꯈꯣꯡ ꯑꯗꯨꯗ ꯄꯗ꯭ꯔꯥꯛ ꯂꯥꯎꯅ ꯍꯥꯏꯊꯩ ꯁꯣꯟꯊꯔꯕ ꯃꯤꯠꯅ ꯎꯔꯤꯕ ꯑꯁꯨꯛꯄ ꯋꯥꯡꯅ ꯍꯧꯔꯤꯕ ꯎ ꯄꯥꯝꯕꯤꯁꯤꯡꯒꯤ ꯄꯨꯝꯅ ꯍꯧꯔꯤꯕ ꯃꯅꯥꯁꯤꯡ ꯎꯔꯝꯃꯤ ꯃꯤꯀꯨꯞ ꯑꯃ ꯑꯅꯤ ꯎꯄꯥꯜꯁꯤꯡ ꯑꯗꯨ ꯑꯗꯨꯕꯨ ꯄꯤꯔꯥꯡ ꯆꯣꯠꯅ ꯁꯣꯟꯊꯅ ꯄꯥꯡꯂꯤꯕ ꯃꯤꯠꯂꯨ ꯑꯅꯤ ꯑꯗꯨꯅ ꯊꯪꯅꯕ ꯃꯤꯀꯨꯞꯇ ꯃꯤꯠꯃꯥꯡꯗ ꯎꯔꯛꯂꯤ ꯄꯨꯟꯁꯤꯅ ꯂꯩꯔꯤꯕ ꯃꯈꯩ ꯅꯅꯥꯛ ꯏꯅꯥꯛꯇ ꯂꯦꯞꯃꯤꯟꯅꯗꯨꯅ ꯊꯥꯡꯃꯤꯟꯅꯁꯤ ꯑꯣꯏꯗ ꯑꯣꯏꯔꯕꯁꯨ ꯌꯦꯠꯇ ꯑꯣꯏꯔꯕꯁꯨ ꯄꯨꯟꯅ ꯅꯪꯒ ꯍꯥꯏꯅ ꯅꯨꯡꯁꯤ ꯋꯥꯁꯛ ꯁꯛꯃꯤꯟꯅꯈꯤꯕꯤ ꯃꯥꯒꯤ ꯏꯕꯦꯝꯃ ꯃꯆꯥ ꯊꯋꯥꯏꯒꯤ ꯃꯃꯥ ꯏꯕꯦꯝꯃ ꯃꯄꯣꯛꯁꯤꯒꯤ ꯈꯨꯃꯟ ꯂꯥꯛꯄꯒꯤ ꯃꯨꯠ ꯅꯥꯏꯗꯕꯤ ꯅꯨꯡꯁꯤꯕꯤ ꯑꯣꯏꯔꯤꯕꯗꯣ ꯄꯤꯔꯥꯡ ꯊꯥꯡꯂꯕ ꯃꯤꯠꯂꯨ ꯑꯅꯤ ꯑꯗꯨꯗ ꯇꯔꯨꯒꯤ ꯃꯥꯏꯊꯣꯡꯅ ꯃꯤꯠꯃꯥꯡꯗ ꯀꯣꯏꯄꯥꯏ ꯄꯥꯏꯔꯛꯂꯕꯗ ꯄꯤꯕꯥꯔꯦꯜ ꯁꯣꯜꯂꯛꯂꯤ ꯅꯥꯁꯣꯟꯅꯅ ꯃꯥꯒꯤ ꯈꯨꯃꯟ ꯏꯕꯦꯝꯃ ꯇꯔꯨꯕꯨ ꯍꯧꯖ ꯀꯧꯖꯗꯨꯅ ꯇꯔꯨ ꯑꯩꯉꯣꯟꯗ ꯋꯥꯍꯩ ꯑꯃꯠꯇ ꯐꯥꯎꯕ ꯍꯥꯏꯔꯝꯗ ꯅꯪꯗꯤꯅ ꯑꯗꯨꯝ ꯆꯠꯂꯕ꯭ꯔꯥ ꯎꯈꯤꯗ꯭ꯔꯤ ꯅꯍꯥꯟ ꯀꯧꯕ ꯅꯣꯡꯖꯥ ꯑꯗꯨꯗꯒꯤ ꯅꯪꯒꯤ ꯄꯥꯝꯃꯨꯕꯤ ꯃꯥꯏꯊꯣꯡ ꯑꯗꯨ ꯎꯈꯤꯒꯗ꯭ꯔꯥ ꯊꯃꯣꯏ ꯑꯁꯤꯅꯗꯤ ꯈꯧꯔꯥꯡꯂꯤꯅꯦ ꯇꯔꯨ ꯅꯪꯕꯨ ꯀꯗꯥꯏꯗ ꯀꯔꯝꯅ ꯂꯩꯔꯤꯕꯒꯦ ꯎꯄꯥꯏ ꯂꯩꯇ꯭ꯔꯕ ꯅꯪꯒꯤ ꯅꯄꯨꯔꯣꯏꯕ ꯑꯩꯁꯦ ꯅꯪꯒꯤꯗꯃꯛꯇ ꯀꯔꯤꯁꯨ ꯇꯧꯕ ꯉꯝꯗ꯭ꯔꯦꯅꯦ ꯇꯔꯨ ꯅꯪ ꯑꯩꯕꯨ ꯋꯥꯔꯧꯔꯕ꯭ꯔꯥ ꯇꯔꯨ ꯏꯆꯥ ꯊꯋꯥꯏꯗꯣ ꯃꯤꯒꯤ ꯃꯐꯝꯗ ꯁꯤꯟꯅꯈ꯭ꯔꯦ ꯑꯩꯅ ꯇꯧꯔꯤꯕꯁꯤꯕꯨ ꯆꯨꯝꯂꯤꯕ꯭ꯔꯥ ꯏꯆꯥ ꯊꯣꯏꯕꯤꯅ ꯃꯤꯀꯞ ꯊꯣꯛꯂꯛꯂꯕ ꯃꯤꯀꯨꯞꯇ ꯃꯄꯥ ꯑꯩꯕꯨ ꯋꯥꯔꯧꯅ ꯁꯣꯟꯈ꯭ꯔꯒꯅꯤꯅꯦ ꯇꯔꯨ ꯄꯨꯟꯁꯤ ꯑꯁꯤꯅ ꯅꯪꯒꯤ ꯅꯇꯨꯡ ꯏꯟꯗꯨꯅ ꯂꯥꯛꯂꯒꯦ ꯈꯜꯂꯕ ꯃꯤꯀꯨꯞ ꯑꯁꯤꯗ ꯏꯆꯥ ꯊꯋꯥꯏꯕꯨ ꯁꯣꯟꯗꯨꯅ ꯁꯣꯟꯊꯔꯕ ꯊꯋꯥꯏ ꯑꯁꯤ ꯄꯥꯡꯒꯜ ꯂꯩꯍꯟꯗꯦ ꯇꯔꯨ ꯑꯩ ꯀꯩꯗꯧ ꯍꯥꯏꯕꯒꯦ ꯅꯪ ꯑꯃꯨꯛꯇ ꯍꯥꯏꯔꯛꯈꯣꯅꯦ ꯇꯔꯨ ꯑꯩꯒꯤ ꯋꯥꯔꯕ ꯃꯝꯂꯕ ꯃꯤꯀꯨꯞ ꯈꯨꯗꯤꯡ
ꯅꯪꯅ ꯃꯩꯉꯥꯜ ꯑꯣꯏꯗꯨꯅ ꯃꯌꯦꯛ ꯂꯩꯅ ꯃꯁꯦꯛ ꯂꯩꯅ ꯉꯥꯜꯍꯜꯂꯛꯄ ꯑꯩꯒꯤ ꯄꯨꯟꯁꯤꯅꯤ. ꯍꯥꯏꯌꯨ ꯇꯔꯨ, ꯅꯪ ꯑꯃꯨꯛꯇ ꯈꯨꯝꯂꯛꯈꯨꯋꯣ ꯇꯔꯨ. ꯁꯤꯟꯊꯔꯤ ꯄꯤꯔꯥꯡꯗꯤ ꯂꯦꯞꯄ ꯂꯩꯇ. ꯁꯣꯟꯊꯔꯕ ꯍꯛꯆꯥꯡ ꯑꯗꯨꯗꯒꯤ ꯊꯣꯛꯂꯛꯈꯤꯗ꯭ꯔꯦ ꯊꯃꯣꯏ ꯁꯣꯛꯂꯕ ಮಿꯠಲು ꯄꯤꯔꯥꯡ ꯑꯗꯨꯒꯤ ꯈꯣꯟꯖꯦꯜ ꯑꯃꯨꯛ. ꯋꯥꯅ ꯄꯥꯡꯂꯝꯕ ಮಿꯠಲು ꯑꯅꯤꯗꯨ ꯇꯞꯅ ꯎꯏꯁꯤꯜꯂꯤ ꯄꯤꯕꯥꯔꯦꯜ. ꯑꯗꯨꯕꯨ ꯎꯏꯁꯤꯜꯂꯨꯕ ಮಿꯠಲು ꯑꯅꯤꯗꯨ ꯃꯤꯀꯨꯞ ꯐꯥꯗꯦ ꯁꯠ ꯄꯥꯡꯂꯛꯈꯤꯕ. ꯄꯤꯕꯥꯔꯦꯜ ꯃꯉꯛꯇꯨ ꯁꯠ ꯂꯩꯗꯨꯅ ꯇꯥꯔꯛꯂꯤꯕ ꯈꯣꯟꯖꯦꯜ ꯑꯗꯣꯝꯗ ꯌꯦꯡꯂꯛꯏ. ꯎꯔꯛꯏ ꯏꯈꯦꯡ ꯇꯩꯔꯕ ꯃꯥꯏꯊꯣꯡꯗ ꯆꯣꯠꯂꯤꯕ ꯃꯛꯂꯕ ꯃꯥꯏꯊꯣꯡ ꯑꯗꯨꯗ ಮಿꯠಲು ꯄꯤꯔꯥꯡ ꯑꯗꯨꯒ ꯁꯣꯡꯂꯕ ꯅꯥꯔꯛ ꯃꯣꯡꯁꯣꯡ ꯃꯔꯛ ꯑꯗꯨꯗꯒꯤ ꯈꯣꯡꯊꯥꯡꯗꯨ ꯍꯥꯏꯔꯪ ꯍꯥꯏꯔꯪ ꯆꯦꯟꯊꯣꯔꯛꯂꯤ. ꯃꯤꯁꯛ ꯑꯃ ꯃꯊꯥꯗ ꯑꯉꯥꯡ ꯑꯃ ꯀꯣꯜꯂꯗꯨꯅ. ꯄꯤꯕꯥꯔꯦꯜ ꯂꯩꯃꯥꯏꯗ ꯐꯠꯗ꯭ꯔꯥꯛ ꯇꯥꯅ ꯍꯤꯞꯂꯝꯕ ꯃꯁꯥꯗꯨ ꯐꯠ ꯅꯣꯟꯈꯠꯂꯗꯨꯅ ꯌꯦꯡꯂꯛꯏ. ꯃꯃꯤꯠ ꯑꯅꯤꯗꯨ ꯈꯨꯖꯤꯟꯅꯔꯒ. ꯎꯔꯛꯂꯦ ꯃꯥꯏꯊꯣꯡ ꯑꯗꯨ. ꯃꯥꯅꯤ, ꯃꯥꯅ ꯈꯜꯂꯨꯕꯗꯨꯃꯛꯅꯤ. ꯃꯥꯅꯤ, ꯃꯣꯏꯔꯥꯡ ꯂꯥꯛꯄꯅꯤ. ꯑꯉꯥꯎꯕꯒꯨꯝ ꯈꯣꯡꯊꯥꯡ ꯑꯗꯨ ꯃꯊꯣꯡ ꯈꯪꯗ ꯍꯥꯏꯔꯪ ꯇꯨꯔꯪ ꯀꯞꯂꯗꯨꯅ ꯆꯦꯜꯂꯛꯂꯤꯕꯗꯨ. ꯈꯨꯃꯟ ꯂꯥꯛꯄꯗ ꯃꯆꯥ ꯏꯕꯦꯝꯃ ꯇꯥꯏꯕꯪ ꯈꯣꯝꯕꯤꯒꯤ ꯋꯥꯗꯨ ꯄꯥꯎꯗꯝꯂꯤꯉꯩ ꯃꯥꯕꯨ ꯆꯤꯡꯗꯨꯅ ꯄꯨꯊꯣꯔꯛꯈꯤꯕ ꯄꯤꯕꯥ ꯑꯅꯤ ꯑꯗꯨꯗꯒꯤ ꯅꯥꯟꯊꯣꯛꯇꯨꯅ ꯀꯦꯕ ꯏꯔꯨꯂꯤꯒꯤ ꯃꯥꯏꯀꯩ ꯄꯥꯡꯂꯛꯄꯅꯤ. ꯑꯗꯨꯕꯨ ꯌꯧꯍꯟꯈꯤꯗ꯭ꯔꯦ. ꯋꯥꯅ ꯉꯥꯏꯖꯔꯝꯒꯅꯤ ꯍꯥꯏꯕ ꯈꯪꯈꯤꯗꯕ ꯅꯠꯇꯦ. ꯑꯗꯨꯃꯛꯅ ꯃꯥꯁꯨ ꯃꯥꯒꯤ ꯃꯕꯦꯝꯃꯒꯤ ꯃꯥꯏꯀꯩ ꯄꯥꯡꯂꯛꯈꯤꯕꯅꯤ. ꯌꯦꯛꯅꯕꯅ ꯂꯥꯡꯒꯣꯏ ꯆꯟꯈ꯭ꯔꯦ. ꯏꯔꯨꯂꯤꯒꯤ ꯃꯥꯏꯀꯩ ꯄꯥꯡꯂꯛꯄ ꯈꯣꯡꯊꯥꯡ ꯑꯗꯨ ꯂꯧꯈ꯭ꯔꯦ. ꯑꯆꯨꯝ ꯃꯔꯟ ꯈꯪꯗꯕ, ꯈꯪꯕꯁꯨ ꯄꯥꯝꯗꯕ, ꯃꯁꯥꯒꯤꯇ ꯈꯟꯕ, ꯑꯩ ꯁꯤꯒꯗꯧ ꯁꯔꯨꯛ ꯃꯤ ꯁꯤꯁꯅꯨ ꯈꯟꯕ ꯃꯈꯣꯏꯒꯤ ꯊꯃꯣꯏꯒ ꯆꯞ ꯃꯥꯟꯅꯅ ꯄꯥꯟꯕ ꯆꯪꯂꯩꯒꯤ ꯊꯧꯔꯤ ꯀꯣꯡꯒꯣꯏꯅ ꯃꯉꯛꯁꯝ ꯑꯗꯨꯗ ꯂꯧꯔꯛꯈꯤꯕꯗꯨ. ꯀꯦꯕ ꯃꯁꯥꯗꯨ ꯃꯅꯤꯡ ꯈꯪꯍꯟꯍꯟꯗꯨꯅ ꯁꯜꯂꯗꯨꯅ ꯇꯣꯏ. ꯊꯨꯔꯤꯕ ꯊꯧꯔꯤ ꯑꯗꯨꯅ ꯍꯛꯆꯥꯡ ꯑꯗꯨ ꯆꯤꯡꯂꯛꯄꯗ ꯄꯤꯕꯥ ꯃꯌꯥꯝ ꯑꯃ ꯆꯟꯁꯤꯜꯂꯛꯇꯨꯅ ꯃꯥꯕꯨ ꯊꯧꯔꯤ ꯀꯣꯡꯒꯣꯏꯅ ꯌꯦꯠꯁꯤꯟꯗꯨꯅ ꯁꯒꯣꯜꯗ ꯍꯥꯞꯂꯗꯨꯅ ꯀꯪꯂꯥꯗꯒꯤ ꯊꯧꯗꯣꯔꯛꯏ. ꯃꯃꯥꯏ ꯃꯃꯤꯠ ꯄꯨꯝꯅꯃꯛ ꯄꯨꯟꯁꯤꯜꯂꯤꯕ ꯃꯤꯀꯨꯞ ꯑꯁꯤ ꯐꯥꯎꯕ ꯀꯦꯕ ꯃꯥꯒꯤ ꯏꯕꯦꯝꯃꯒꯤ ꯃꯥꯏꯀꯩ ꯌꯦꯡꯂꯤ. ꯑꯃꯨꯕ ꯃꯥꯏꯈꯨꯝꯒꯤ ꯃꯔꯨꯝꯗꯒꯤ, ꯃꯝꯁꯤꯟꯈ꯭ꯔꯕ ꯆꯤꯟꯕꯥꯜꯒꯤ ꯐꯤꯕꯨꯟ ꯃꯔꯨꯝꯗꯒꯤ ꯊꯃꯣꯏꯗ ꯋꯥꯈꯜꯗ ꯍꯟꯖꯤꯟ ꯍꯟꯖꯤꯟ ꯂꯥꯎꯖꯗꯨꯅ ꯀꯧꯔꯤ. ꯆꯤꯟꯕꯥꯜ ꯋꯥꯡꯃ ꯂꯥꯟꯅ ꯊꯣꯛꯈꯤꯗ꯭ꯔꯕ ꯏꯔꯨꯂꯤ ꯍꯥꯏꯅ ꯊꯋꯥꯏ ꯆꯥꯛꯅ ꯀꯧꯖꯈꯤꯕꯗꯨ. ꯁꯒꯣꯜ ꯃꯃꯥꯡ ꯑꯗꯨꯗ ꯃꯥꯕꯨ ꯍꯥꯞꯇꯨꯅ ꯌꯥꯡꯅ ꯊꯧꯔꯝꯕ ꯁꯒꯣꯜ ꯑꯗꯨ ꯇꯞꯊꯔꯛꯂꯤ. ꯀꯦꯕ ꯃꯁꯥꯗꯨ ꯇꯨꯛꯊꯅ ꯂꯩꯔꯝꯕꯗꯒꯤ ꯈꯖꯤꯛ ꯐꯤꯡꯒꯠꯂꯤ. ꯁꯒꯣꯜꯗꯒꯤ ꯄꯤꯕꯥꯁꯤꯡ ꯑꯗꯨ ꯀꯨꯝꯊꯈꯤꯗꯨꯅ ꯃꯥꯕꯨ ꯊꯥꯡꯗꯨꯅ ꯉꯥꯏꯍꯥꯛ ꯄꯨꯔꯝꯂꯒ ꯃꯈꯥꯗ ꯇꯞꯅ ꯊꯝꯂꯛꯏ. ꯑꯗꯥꯏꯋꯥꯏꯗꯨꯗ ꯂꯩꯔꯝꯕ ꯄꯤꯕꯥꯁꯤꯡ ꯑꯗꯨ ꯃꯐꯝ ꯑꯗꯨꯗꯒꯤ ꯊꯣꯛꯈꯤꯕꯒꯤ ꯁꯥꯍꯨꯝ ꯐꯪꯏ. ꯃꯤꯒꯤ ꯈꯣꯡꯊꯥꯡ ꯃꯈꯣꯜ ꯇꯥꯔꯝꯕ ꯃꯐꯝ ꯑꯗꯨ ꯏꯆꯤꯛ ꯆꯤꯛꯏ. ꯀꯦꯕ ꯃꯅꯥ ꯊꯥꯡꯒꯠꯇꯨꯅ ꯃꯤꯒꯤ ꯃꯈꯣꯜ ꯇꯥꯅꯕ ꯍꯣꯠꯅꯩ. ꯃꯃꯥꯏꯗꯨ ꯀꯣꯏꯂꯩ ꯀꯣꯏꯂꯩ ꯂꯩꯗꯨꯅ ꯊꯥꯡꯒꯠꯇꯨꯅ ꯌꯦꯡꯂꯤ. ꯏꯆꯤꯛ ꯆꯤꯛꯂꯝꯕ ꯃꯐꯝ ꯑꯗꯨꯗꯒꯤ ꯌꯥꯝꯅ ꯏꯪ ꯇꯞꯅ ꯃꯥꯕꯨ ꯀꯧꯔꯛꯂꯤꯕꯗꯨ. ꯃꯣꯏꯔꯥꯡ ꯂꯥꯛꯄ. ꯀꯦꯕ ꯀꯣꯏꯂꯩ ꯂꯩꯗꯨꯅ ꯌꯦꯡꯂꯝꯕ ꯃꯃꯥꯏꯗꯨ ꯆꯞ ꯂꯦꯞꯄꯤ. ꯈꯣꯟꯖꯦꯜ ꯑꯗꯨꯅ ꯍꯦꯛ ꯇꯞꯊꯈꯤꯕꯒ ꯂꯣꯏꯅꯅ ꯃꯃꯥꯏꯗ ꯄꯨꯜꯂꯤꯕ ꯐꯤ ꯑꯗꯨ ꯂꯧꯊꯣꯛꯏ. ꯄꯨꯜꯂꯤꯕ ꯐꯤ ꯑꯗꯨꯅ ꯃꯈꯥꯗ ꯇꯥꯈꯤꯕꯒ ꯀꯦꯕ ꯊꯨꯅ ꯃꯃꯥꯏꯗꯨ ꯍꯥꯏꯒꯠꯇꯨꯅ ꯌꯦꯡꯂꯛꯏ. ꯑꯊꯧꯕ ꯀꯦꯕꯕꯨ ꯌꯦꯡꯗꯨꯅ ꯈꯖꯤꯛ ꯆꯠꯊꯣꯛꯇꯨꯅ ꯂꯦꯞꯄꯤ. ꯀꯦꯕ ꯑꯊꯧꯕꯕꯨ ꯄꯦꯟꯗꯅ ꯂꯧꯔꯛꯏ. ꯂꯥꯛꯄ. ꯑꯊꯧꯕ ꯃꯃꯥꯏꯗꯨ ꯀꯦꯕꯗ ꯇꯞꯅ ꯂꯩꯁꯤꯜꯂꯒ ꯇꯞꯂꯞ ꯍꯥꯏꯔꯛꯏ. ꯈꯨꯃꯟꯕꯨ ꯇꯨꯝꯅ ꯂꯣꯏꯁꯤꯟꯁꯤꯜꯂꯛꯄ. ꯃꯁꯤꯗ ꯅꯪꯅ ꯃꯇꯦꯡ ꯇꯧꯔꯕꯗꯤ ꯑꯩꯈꯣꯏꯅ ꯅꯪꯕꯨ ꯑꯃꯗꯤ ꯅꯪꯒꯤ ꯃꯔꯥ ꯂꯩꯔꯕꯤ ꯃꯤꯍꯥꯠꯄꯤ ꯅꯨꯄꯤ ꯑꯗꯨꯕꯨꯁꯨ ꯑꯩꯈꯣꯏ ꯀꯟꯕꯤꯒꯦ. ꯀꯦꯕ ꯃꯃꯤꯠꯇꯨ ꯏꯃꯨꯛ ꯉꯥꯡꯅ ꯌꯦꯡꯗꯨꯅ ꯄꯥꯎꯈꯨꯝ ꯄꯤꯔꯛꯏ. ꯑꯉꯣꯝ ꯃꯨꯛꯇꯥꯔꯩꯒꯤ ꯃꯤꯅꯥꯏꯅꯤ ꯍꯥꯏꯕꯁꯦ ꯃꯌꯦꯛ ꯁꯦꯡꯂꯤꯅꯦ ꯅꯪꯗꯤ. ꯊꯨꯏ, ꯑꯗꯨ ꯌꯧꯅ ꯃꯤꯊꯤꯕꯣꯡ ꯃꯤꯇꯝꯕꯥꯜ ꯑꯣꯏꯔꯝꯒꯅꯤ ꯍꯥꯏꯕꯗꯤ ꯑꯩꯗꯤ ꯃꯪꯗ ꯐꯥꯎꯕ ꯃꯪꯂꯨꯗꯕꯅꯤ. ꯑꯊꯧꯕ ꯁꯥꯎꯅ ꯆꯪꯁꯤꯜꯂꯒ ꯀꯦꯕꯕꯨ ꯆꯥꯗꯧꯒꯩ ꯌꯦꯡꯗꯨꯅ ꯍꯥꯏꯔꯛꯏ. ꯍꯥꯏꯔꯤꯕꯁꯤ ꯌꯥꯎ, ꯅꯠꯇ꯭ꯔꯒꯗꯤ ꯃꯣꯏꯔꯥꯡꯕꯨ ꯇꯨꯝꯅ ꯂꯣꯏꯁꯤꯟꯒꯗꯧꯕꯒꯤ ꯂꯥꯂꯣꯡ ꯁꯤꯟꯕ ꯂꯣꯏꯈ꯭ꯔꯕꯅꯤ. ꯑꯩꯒꯤ ꯋꯥ ꯑꯃꯅ ꯃꯈꯣꯏ ꯂꯥꯟ ꯍꯧꯒꯗꯧꯔꯤꯕꯅꯤ. ꯃꯔꯤꯟ ꯈꯥꯕ ꯃꯣꯏꯔꯥꯡ ꯂꯥꯛꯄꯅꯤ. ꯃꯥꯁꯨ ꯑꯀꯤꯕ ꯂꯩꯇ ꯊꯧꯅꯥ ꯐꯅ ꯍꯥꯏꯔꯛꯏ. ꯅꯄꯨꯟꯁꯤꯗꯁꯨ ꯈꯪꯉꯨ, ꯃꯔꯥ ꯂꯩꯇꯕ ꯊꯋꯥꯏꯗ ꯃꯔꯥꯜ ꯁꯤꯖꯤꯟꯗꯨꯅ ꯏꯁꯥ ꯍꯤꯡꯅꯕ ꯍꯣꯠꯅꯕ ꯄꯥꯡꯗꯕ ꯃꯤꯊꯤꯕꯣꯡ ꯃꯤꯇꯝꯕꯥꯜꯗꯣ ꯃꯣꯏꯔꯥꯡ ꯀꯦꯕ ꯑꯩꯗꯤ ꯅꯠꯇꯦ.
ꯃꯤꯅꯝꯗꯨꯅ ꯃꯥꯏ ꯄꯥꯛꯄ ꯂꯥꯟ ꯑꯗꯨꯗꯒꯤ ꯏꯔꯜ ꯂꯩꯇꯅ ꯃꯤꯅꯝꯕ ꯌꯥꯎꯗ ꯏꯈꯦꯡ ꯆꯣꯏꯅ ꯏꯒꯤ ꯑꯁꯦꯡꯕ ꯃꯁꯛ ꯇꯥꯛꯇꯨꯅ ꯊꯃꯣꯏ ꯁꯦꯡꯅ ꯑꯃꯛꯄ ꯌꯥꯎꯗ ꯀꯅꯥꯗꯁꯨ ꯂꯥꯟꯗꯅ ꯁꯤꯈꯤꯕꯅ ꯍꯦꯟꯅ ꯐꯩ ꯈꯜꯂꯤꯕ ꯀꯦꯕ ꯑꯩꯒꯤ ꯄꯨꯟꯁꯤꯅꯤ꯫ ꯑꯊꯧꯕ ꯁꯥꯎꯅ ꯄꯤꯔꯥꯡ ꯁꯤꯟꯊꯥꯅ ꯃꯈꯥ ꯇꯥꯏ꯫ ꯃꯗꯨ ꯑꯣꯏꯅꯤꯡꯕ ꯑꯣꯏꯁꯅꯨ ꯂꯥꯛꯄ, ꯑꯩꯅ ꯍꯥꯏꯔꯤꯕ ꯋꯥꯐꯝ ꯑꯁꯤ ꯅꯪꯅ ꯍꯦꯛ ꯇꯣꯛꯂꯕ ꯅꯪꯒꯤ ꯅꯆꯥꯅꯨꯄꯤ ꯑꯇꯣꯝꯕꯤꯁꯦ ꯑꯩꯅ ꯃꯦꯠꯈꯥꯏꯗꯨꯅ ꯍꯥꯠꯀꯅꯤ꯫ ꯂꯥꯛꯄ! ꯑꯊꯧꯕꯁꯨ ꯁꯥꯎꯅ ꯃꯈꯥ ꯇꯥꯏ꯫ ꯅꯪꯒꯤ ꯅꯆꯥ ꯀꯟꯒꯦ ꯈꯜꯂꯒꯗꯤ ꯑꯩꯅ ꯍꯥꯏꯔꯤꯕ ꯋꯥꯐꯝ ꯑꯁꯤ ꯌꯥꯎ꯫ ꯅꯪꯅ ꯑꯩꯉꯣꯟꯗ ꯁꯤꯡꯅꯔꯤꯕꯒꯤ ꯃꯔꯝꯁꯤ ꯀꯔꯤꯒꯤꯅꯣ ꯑꯊꯧꯕ? ꯀꯦꯕꯒꯤ ꯇꯞꯊꯥꯅ ꯊꯋꯥꯏ ꯋꯥꯅ ꯃꯥꯕꯨ ꯄꯦꯟꯗꯅ ꯌꯦꯡꯗꯨꯅ ꯍꯥꯏꯔꯛꯂꯤꯕ ꯋꯥꯐꯝ ꯑꯗꯨꯗ ꯑꯊꯧꯕ ꯃꯤꯠꯆꯥꯅꯕ ꯉꯝꯗ ꯃꯃꯥꯏꯗꯣ ꯅꯥꯀꯜꯗ ꯂꯩꯊꯣꯛꯇꯨꯅ ꯈꯥꯡꯉꯤ꯫ ꯀꯦꯕ ꯊꯋꯥꯏ ꯆꯥꯛꯅ ꯄꯤꯔꯥꯡ ꯁꯤꯟꯊꯥꯅ ꯂꯥꯎꯔꯗꯨꯅ ꯍꯥꯏꯔꯤ꯫ ꯈꯨꯝ! ꯅꯪꯅ ꯑꯩꯉꯣꯟꯗ ꯑꯣꯟꯁꯤꯟꯗꯨꯅ ꯁꯤꯡꯅꯔꯤꯕꯁꯤ ꯀꯔꯤꯒꯤꯅꯣ? ꯈꯨꯝꯗꯦ ꯑꯊꯧꯕ, ꯈꯨꯝꯕ ꯉꯝꯗꯦ꯫ ꯑꯗꯨꯕꯨ ꯃꯥꯁꯨ ꯀꯦꯕꯒꯨꯝꯕꯅꯤ, ꯑꯉꯣꯝꯒꯤ ꯂꯥꯡꯗ ꯊꯧꯔꯕ ꯎꯄꯥꯏ ꯂꯩꯇ꯭ꯔꯕ ꯊꯋꯥꯏ ꯑꯃꯅꯤ꯫ ꯉꯁꯤꯇꯅꯤ ꯑꯉꯣꯝꯒꯤ ꯃꯇꯨꯡ ꯏꯜꯂꯨꯕ, ꯏꯜꯍꯜꯂꯛꯈꯤꯕꯅꯤ ꯅꯝꯗꯅꯁꯨ꯫ ꯑꯗꯨꯕꯨ ꯊꯥꯛꯂꯝꯂꯦ ꯊꯋꯥꯏ ꯄꯨꯝꯕ ꯁꯤꯔꯁꯅꯨ ꯍꯥꯏꯕ ꯂꯥꯡ ꯑꯗꯨꯗꯤ ꯍꯟꯅ ꯍꯟꯅ꯫ ꯍꯤꯌꯥꯏꯕꯨ ꯇꯔꯨ ꯑꯃꯗꯤ ꯏꯔꯨꯂꯤꯅ ꯊꯥꯡꯅ ꯊꯤꯜꯍꯧꯔꯦ ꯍꯥꯏꯕ ꯁꯅꯥꯅꯨꯒꯤ ꯄꯥꯎꯗꯝ ꯑꯗꯨꯗꯒꯤꯅꯤ ꯑꯉꯣꯝꯅ ꯆꯪꯂꯩꯕꯨ ꯈꯨꯠꯂꯥꯏ ꯑꯣꯏꯅ ꯁꯤꯖꯤꯟꯅꯕ ꯍꯧꯈ꯭ꯔꯕꯗꯨ꯫ ꯈꯪꯍꯧꯗꯦ ꯑꯗꯨꯒꯨꯝꯕ ꯑꯉꯣꯝꯒꯤ ꯂꯥꯂꯣꯡ ꯆꯪꯂꯩꯁꯨ ꯈꯨꯃꯟꯒꯨꯝ ꯃꯣꯏꯔꯥꯡꯒꯨꯝ ꯃꯔꯨꯞꯄꯨ ꯊꯥꯖꯔꯨꯕꯅ ꯆꯨꯝꯊꯣꯛꯂꯨꯕꯅ